ꯀꯣꯇꯨꯒꯤ ꯃꯊꯛꯇ FIR ꯂꯧꯈꯠꯅꯕ ꯃꯥꯂꯦꯝ ꯊꯣꯉꯥꯝꯅ ꯋꯥꯀꯠꯈ꯭ꯔꯦ ꯍꯥꯏꯕꯗꯨꯅꯤ꯫ ꯑꯩꯈꯣꯏꯒꯤ ꯃꯃꯥꯡꯗ ꯃꯍꯥꯛꯅ ꯑꯩꯈꯣꯏꯒꯤ ꯄꯤꯁ ꯔꯦꯂꯤ, ꯄꯤꯁ ꯁꯥꯏꯀꯜ ꯔꯦꯂꯤ ꯑꯃ ꯍꯥꯏꯕ ꯇꯥꯔꯦ, ꯃꯥꯅ ꯃꯅꯤꯄꯨꯔꯒꯤ ꯏꯔꯥꯡ ꯑꯁꯤ ꯂꯣꯏꯁꯤꯟꯅꯅꯕ, ꯑꯗꯨꯒ ꯏꯔꯥꯡꯁꯤꯒꯤ ꯃꯔꯝ ꯑꯣꯏꯔꯒ ꯃꯍꯥꯛꯅ ꯌꯥꯝꯅ ꯁꯥꯡꯕ ꯑꯩꯈꯣꯏꯒꯤ ꯁꯥꯏꯀꯜ ꯊꯧꯔꯒ ꯆꯠꯈꯤꯕꯒꯤ ꯈꯣꯡꯆꯠ ꯑꯗꯨꯗ ꯑꯊꯤꯡꯕ ꯄꯤꯔꯛꯈꯤꯕ, ꯃꯥꯅ ꯍꯜꯂꯛꯄꯒꯤ ꯈꯣꯡꯆꯠꯇ ꯑꯩꯈꯣꯏꯒꯤ ꯀꯣꯇꯨꯅ ꯊꯤꯡꯂꯛꯈꯤꯕ ꯑꯊꯤꯡꯕꯗꯨꯒꯤ ꯃꯥꯌꯣꯛꯇ FIR ꯑꯃ ꯊꯥꯡꯒꯠꯈ꯭ꯔꯦ ꯍꯥꯏꯔꯤꯕ ꯋꯥꯐꯝꯁꯤꯗ ꯑꯣꯖꯥ ꯀꯃꯥꯏꯅ ꯌꯦꯡꯕꯤ? ꯑꯣꯖꯥ, ꯃꯥꯡꯁꯦ ꯃꯅꯤꯄꯨꯔꯁꯦ ꯑꯉꯛꯄꯅꯤꯗꯀꯣ꯫ ꯃꯅꯤꯄꯨꯔꯁꯦ ꯑꯉꯛꯄꯅꯤ꯫ ꯑꯉꯛꯄꯅꯤ ꯍꯥꯏꯕꯗꯣ ꯀꯩꯁꯨ ꯑꯉꯛꯄ ꯃꯌꯥꯝꯒꯤ ꯃꯔꯛꯇ ꯑꯩꯈꯣꯏ ꯑꯗꯨꯝ ꯍꯤꯡꯉꯤ ꯍꯥꯏꯕꯁꯤꯃꯁꯨ ꯑꯩꯈꯣꯏ ꯀꯩꯁꯨ ꯉꯛꯅꯤꯡꯉꯥꯏ ꯑꯣꯏꯗꯦꯀꯣ꯫ ꯑꯗ ꯑꯩꯈꯣꯏꯒꯤ ꯂꯩꯕꯤꯔꯤꯕ ꯑꯁꯤ ꯑꯃꯨꯛꯀꯁꯨ ꯔꯤꯀꯣꯜ ꯇꯧꯖꯔꯒꯦꯀꯣ꯫ ꯁꯤ ꯄꯟꯗ ꯌꯥꯗ ꯄꯟꯖꯔꯛꯏꯅꯤꯀꯣ꯫ ꯑꯩꯈꯣꯏꯒꯤ ꯂꯩꯕꯤꯔꯤꯕ MLAꯁꯤꯡꯁꯦ ꯑꯩꯈꯣꯏꯒꯤ ꯉꯁꯥꯏꯒꯤ ꯃꯥꯂꯦꯝ ꯊꯣꯉꯥꯝꯅ ꯀꯣꯇꯨꯒꯤ ꯃꯊꯛꯇ FIR ꯂꯧꯈꯠꯅꯕ ꯋꯥꯀꯠꯈ꯭ꯔꯦ ꯍꯥꯏꯕꯁꯦ ꯑꯩꯈꯣꯏ ꯁꯤꯗꯤ ꯑꯗꯨꯝ ꯇꯧꯐꯝ ꯊꯣꯛꯄꯅꯤ꯫ ꯑꯩꯈꯣꯏ ꯏꯟꯁꯤꯟꯕ ꯅꯠꯇꯦꯀꯣ ꯁꯤꯗꯤ꯫ ꯁꯤꯗꯤ ꯃꯥꯂꯦꯝ ꯊꯣꯉꯥꯝ ꯑꯩꯈꯣꯏꯒꯤ ꯏꯅꯥꯎ ꯍꯥꯏꯇꯥꯔꯦꯀꯣ, ꯃꯥꯒꯤ ꯋꯥꯈꯜꯗ ꯊꯣꯛꯆꯔꯛꯄ, ꯃꯉꯣꯟꯗ ꯂꯩꯖꯕ ꯂꯣꯅ ꯄꯤꯕ ꯑꯗꯨꯒꯨꯝꯕ ꯔꯥꯏꯠꯇꯣ ꯃꯥ ꯁꯤꯖꯤꯟꯅꯖꯔꯛꯄꯅꯦꯕꯀꯣ꯫ ꯀꯩ ꯃꯔꯝꯒꯤꯗꯃꯛ ꯍꯥꯏꯇꯥꯔꯒꯗꯤ ꯃꯥꯅ ꯗꯦꯜꯂꯤꯗꯒꯤ ꯍꯧꯔꯒ ꯃꯅꯤꯄꯨꯔ ꯐꯥꯎꯁꯦ ꯑꯩꯈꯣꯏꯒꯤ ꯁꯥꯟꯇꯤ ꯈꯣꯡꯆꯠ ꯑꯃ ꯀꯣ, ꯑꯁꯤ not only four ꯃꯅꯤꯄꯨꯔꯒꯤ ꯋꯥ ꯅꯠꯇꯦ, ꯃꯅꯤꯄꯨꯔꯗ ꯊꯣꯛꯏꯕ ꯏꯁꯨꯁꯤꯒꯤ ꯋꯥ ꯈꯛ ꯅꯠꯇꯦꯀꯣ꯫ ꯏꯟꯗꯤꯌꯥ ꯍꯥꯏꯕꯁꯤꯒꯤ ꯃꯅꯨꯡꯗ ꯑꯩꯈꯣꯏ ꯅꯨꯡꯁꯤ ꯆꯥꯟꯅꯅ ꯂꯩꯃꯤꯟꯅꯕ, ꯑꯩꯈꯣꯏ ꯏꯪ ꯇꯞꯄ ꯀꯣ, ꯑꯃꯅ ꯑꯃꯒꯤ ꯑꯣꯏꯕ ꯃꯇꯦꯡ ꯄꯥꯡꯅꯕ, ꯑꯩꯈꯣꯏ ꯑꯃꯅ ꯑꯃꯕꯨ ꯉꯁꯥꯏꯒꯤ ꯅꯨꯡꯁꯤ ꯆꯥꯟꯅꯅ ꯌꯦꯡꯕ ꯃꯤꯠꯌꯦꯡꯗꯣ ꯇꯥꯔꯛꯅꯕꯒꯤꯗꯃꯛꯇ ꯌꯥꯝ ꯁꯥꯡꯕ ꯈꯣꯡꯆꯠ ꯑꯃ ꯃꯥꯅ ꯁꯥꯏꯀꯜꯗ ꯊꯧꯔꯀꯥꯟꯗ ꯀꯦꯄꯤꯇꯦꯜ ꯗꯦꯜꯂꯤꯗꯒꯤ ꯍꯥꯏꯇꯥꯔꯦꯀꯣ, ꯗꯦꯜꯂꯤꯗꯒꯤ ꯈꯣꯡꯁꯥꯜꯂꯒ ꯃꯅꯤꯄꯨꯔ ꯇꯥꯟꯅ ꯂꯥꯛꯈꯤꯑꯕꯀꯣ꯫ ꯃꯅꯤꯄꯨꯔ ꯇꯥꯟꯅ ꯂꯥꯛꯄ ꯃꯇꯝꯗ ꯃꯥꯅ ꯁ꯭ꯇꯦꯠ ꯃꯌꯥꯝ ꯑꯃ ꯐꯥꯎꯔ ꯂꯥꯛꯑꯦ, ꯑꯣꯖꯥ ꯃꯥꯡꯆꯥ ꯀꯣ꯫ ꯁ꯭ꯇꯦꯠ ꯃꯌꯥꯝ ꯃꯊꯪ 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 ꯐꯥꯎꯔ ꯂꯥꯛꯑꯦ꯫ ꯑꯗꯣ ꯐꯥꯎꯔ ꯂꯥꯛꯄ ꯁ꯭ꯇꯦꯠ ꯃꯌꯥꯝꯁꯤꯡꯗꯣ, ꯐꯥꯎꯔ ꯂꯥꯛꯄ ꯁ꯭ꯇꯦꯠ ꯃꯌꯥꯝꯁꯤꯡꯗꯨ ꯇꯁꯦꯡꯅ ꯑꯩꯈꯣꯏ ꯀꯔꯤ ꯍꯥꯏꯅꯤ, ꯂꯣꯏꯅ ꯀꯔꯤ ꯍꯥꯏꯅꯤ, ꯃꯔꯤ ꯂꯩꯅꯕ ꯑꯩꯈꯣꯏꯒꯤ ꯍꯣꯝ ꯗꯤꯄꯥꯔꯠꯃꯦꯟꯒꯤ ꯑꯣꯏꯒꯦꯔꯥ, ꯁꯤꯚꯤꯂꯤꯌꯟ ꯑꯣꯏꯒꯦꯔꯥ, ꯃꯔꯤ ꯂꯩꯅꯕ ꯃꯥꯒꯤ ꯑꯦꯅꯤ ꯀꯥꯏꯟ ꯑꯣꯐ ꯁꯦꯛꯁꯟ ꯂꯩꯔꯤꯕ ꯉꯁꯥꯏꯒꯤ ꯇꯤꯝ ꯃꯌꯥꯝ ꯑꯃꯅ ꯉꯝꯖꯕ ꯃꯇꯦꯡ ꯄꯥꯡꯗꯅ, ꯑꯣꯛꯇꯅ, ꯉꯝꯖꯕ ꯏꯁꯤꯡ ꯒ꯭ꯂꯥꯁ ꯑꯃ ꯄꯤꯊꯛꯇꯅ, ꯉꯝꯖꯕ ꯒꯥꯏꯗ ꯇꯧꯕꯤꯗꯅ, ꯑꯗꯩ ꯃꯇꯦꯛ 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 ꯊꯤꯟꯗꯣꯛꯄꯤꯔꯛꯇꯅ ꯑꯩꯈꯣꯏ ꯑꯗꯨꯝ ꯃꯇꯦꯡ ꯄꯥꯡꯕ ꯎꯏꯀꯣ꯫ ꯑꯗꯣ ꯌꯥꯝ ꯅꯨꯡꯉꯥꯏꯕꯁꯤ ꯀꯩꯅꯣ ꯍꯥꯏꯔꯒꯗꯤ, ꯑꯣꯖꯥ ꯃꯥꯡꯁꯦ, ꯌꯥꯝ ꯅꯨꯡꯉꯥꯏꯕꯁꯤ ꯀꯩꯅꯣ ꯍꯥꯏꯔꯒꯗꯤ ꯑꯩꯈꯣꯏ ꯑꯗꯨꯛ ꯁꯥꯡꯕ ꯗꯦꯜꯂꯤꯗꯒꯤ ꯍꯧꯅ ꯃꯈꯣꯡꯗꯅ ꯑꯩꯈꯣꯏ ꯁꯥꯏꯀꯜꯅ ꯊꯧꯔ ꯂꯥꯛꯈꯤꯕ ꯑꯗꯨꯒꯨꯝꯕ ꯏꯅꯥꯎ, ꯃꯥꯁꯦ ꯏꯅꯥꯎ ꯍꯥꯏꯒꯗꯣꯏꯔꯥ, ꯏꯆꯟ ꯑꯗꯨꯝ ꯏꯅꯥꯎ ꯑꯗꯨꯝ ꯍꯥꯏꯔꯁꯤ, ꯃꯥꯒꯤ ꯂꯩꯖꯔꯤꯕ ꯀꯩꯅꯣꯗꯨꯅ ꯀꯩꯅꯣꯅꯤ꯫ ꯑꯗꯣ ꯉꯁꯥꯏꯒꯤ ꯑꯗꯨꯒꯨꯝꯕ ꯏꯅꯥꯎ ꯃꯥꯂꯦꯝ ꯊꯣꯉꯥꯝꯁꯤ ꯒꯨꯋꯥꯍꯥꯇꯤ ꯌꯧꯔꯦ, ꯗꯤꯃꯥꯄꯨꯔ ꯌꯧꯔꯦ, ꯑꯗꯨꯒ ꯅꯥꯒꯥꯂꯦꯟ ꯆꯪꯉꯛꯑꯦ꯫ ꯅꯥꯒꯥꯂꯦꯟꯗ ꯐꯥꯎꯗ ꯍꯔꯥꯎ ꯍꯔꯥꯎ ꯇꯧꯕꯤꯔꯛꯏꯀꯣ, ꯅꯠꯇ꯭ꯔꯥ? ꯐꯖꯅ welcome ꯇꯧꯏ꯫ ꯑꯗꯣ ꯅꯥꯒꯥꯂꯦꯟꯒꯤ ꯂꯩꯕꯤꯔꯤꯕ ꯏꯆꯤꯟ ꯏꯅꯥꯎꯁꯤꯡ ꯐꯖꯅ welcome ꯇꯧꯕꯤꯔ ꯃꯇꯨꯡꯗ, ꯃꯥꯎ ꯒꯦꯠ ꯌꯧꯔꯀꯥꯟꯗ ꯀꯣ, ꯃꯥꯎ ꯒꯦꯠ ꯌꯧꯔꯀꯥꯟꯗ ꯑꯩꯈꯣꯏꯒꯤ ꯅꯨꯡꯅꯥꯡꯕ ꯑꯃ ꯐꯥꯎꯔꯛꯑꯦ꯫ ꯑꯩꯈꯣꯏ ꯁꯤ ꯏꯁꯣꯔ ꯈꯣꯏꯔꯝꯃꯤꯀꯣ꯫ ꯇꯁꯦꯡꯅ ꯑꯩꯈꯣꯏ ꯀꯩꯅꯣ ꯐꯥꯎꯗ, ꯑꯩꯈꯣꯏ ꯗꯤꯃꯥꯄꯨꯔ ꯐꯥꯎꯗ ꯑꯩꯈꯣꯏ ꯈꯤꯇꯪ ꯆꯤꯡꯅꯔꯝꯃꯤꯀꯣ꯫ ꯑꯩꯈꯣꯏ ꯅꯥꯒꯥꯂꯦꯟ ꯃꯅꯨꯡ ꯂꯥꯟꯁꯤꯜꯂꯛꯄ ꯐꯥꯎꯕꯗ ꯑꯩꯈꯣꯏ, ꯃꯔꯝꯗꯤ ꯃꯤ ꯐꯠꯇꯕ ꯃꯤꯁꯦ ꯁꯨꯝ ꯁꯥꯏꯗꯠꯇꯁꯨ ꯈꯔ ꯑꯗꯨꯝ ꯂꯩꯕꯅꯤꯅ ꯍꯥꯏꯇꯥꯔꯦꯀꯣ꯫ ꯃꯤ ꯐꯠꯇꯕ ꯃꯤ ꯍꯥꯏꯗꯤ ꯌꯥꯝ ꯇꯣꯏꯅ ꯄꯟꯕꯁꯨ ꯅꯨꯡꯉꯥꯏꯇ꯭ꯔꯦꯀꯣ꯫ ꯃꯤ ꯐꯠꯇꯕ ꯃꯤꯗ ꯑꯝꯇ ꯍꯥꯏꯔꯒꯦꯀꯣ꯫ ꯃꯤ ꯐꯠꯇꯕ ꯃꯤꯁꯦ ꯑꯗꯨꯝ ꯂꯩꯕꯅꯤꯅ ꯑꯩꯈꯣꯏꯒꯤ ꯊꯥꯗꯧꯒꯤ ꯃꯅꯤꯄꯨꯔꯗ ꯋꯥꯔꯤ ꯁꯥꯟꯅꯕ ꯆꯠꯂꯨꯕ ꯏꯆꯤꯟ ꯏꯅꯥꯎ ꯐꯥꯎꯕꯗ ꯀꯔꯕꯤ ꯑꯥꯡꯂꯣꯡꯗ ꯂꯩꯕ ꯊꯥꯗꯧꯒꯤ ꯂꯤꯗꯔ ꯑꯃ ꯑꯗꯨꯝ ꯍꯥꯠꯇꯣꯛꯄꯤꯈꯤꯗꯅ ꯄ꯭ꯔꯃꯥꯅꯤ, ꯑꯣꯖꯥ ꯃꯥꯡꯆꯥ꯫ ꯑꯗꯨꯅ ꯂꯥꯛꯏꯕ ꯑꯩꯈꯣꯏ ꯏꯅꯥꯎ ꯃꯥꯂꯦꯝ ꯊꯣꯉꯥꯝꯁꯤ ꯁꯥꯡꯈ꯭ꯔꯕ ꯆꯤꯡꯒꯤ ꯂꯝꯗꯨ ꯉꯁꯥꯏꯒꯤ, ꯀꯔꯤ ꯍꯥꯏꯅꯤ, ꯈꯤꯇꯪ ꯃꯤ ꯐꯠꯇꯕꯁꯤꯡꯗꯨꯅ ꯑꯃꯨꯛ ꯊꯦꯡꯅꯕꯤꯔꯀꯥꯟꯗ, ꯀꯔꯤ ꯍꯥꯏꯅꯤ, ꯀꯇꯨꯀꯟ ꯇꯧꯕꯤꯒꯗ꯭ꯔꯥ ꯍꯥꯏꯕ ꯑꯩꯈꯣꯏꯗ ꯆꯤꯡꯅꯕ ꯂꯩꯔꯝꯃꯦꯕꯀꯣ꯫ ꯑꯗꯨꯕꯨ ꯀ꯭ꯔꯣꯁ ꯇꯧꯊꯣꯔꯛꯑ ꯃꯇꯨꯡꯗ ꯅꯥꯒꯥꯂꯦꯟ ꯌꯧꯔꯦ, ꯅꯥꯒꯥꯂꯦꯟꯗ ꯐꯖꯅ ꯑꯣꯛꯄꯤꯔꯦ, ꯃꯥꯎ ꯌꯧꯔꯦ, ꯃꯥꯎꯗ ꯐꯖꯅ ꯑꯣꯛꯄꯤꯔꯦ, then ꯁꯦꯅꯥꯄꯇꯤꯐꯥꯎ ꯐꯖꯅ ꯑꯣꯛꯄꯤꯔꯦ, ꯅꯠꯇ꯭ꯔꯥ? ꯁꯦꯅꯥꯄꯇꯤꯗ ꯐꯖꯅ ꯑꯩꯈꯣꯏ ꯐꯖꯅ ꯑꯗꯨꯝ ꯑꯣꯛꯄꯤꯔꯦ, ꯁꯦꯅꯥꯄꯇꯤꯒꯤ ꯂꯩꯕꯤꯔꯤꯕ ꯏꯆꯤꯟ ꯏꯅꯥꯎꯁꯤꯡꯅꯀꯣ꯫ ꯑꯗꯨꯒ then ꯈꯪꯍꯧꯗꯕ ꯂꯦꯇꯔ ꯑꯃ ꯑꯩꯈꯣꯏꯒꯤ ꯄ꯭ꯔꯦꯁ ꯑꯃ, ꯏꯂꯦꯛꯇ꯭ꯔꯣꯅꯤꯛ ꯃꯦꯗꯤꯌꯥ ꯅꯠꯇ꯭ꯔꯒ ꯑꯩꯈꯣꯏ ꯐꯦꯁꯕꯨꯛ ꯅꯠꯇ꯭ꯔꯒ ꯑꯩꯈꯣꯏꯒꯤ ꯂꯩꯕꯤꯔꯤꯕ ꯑꯩꯈꯣꯏꯒꯤ ꯁꯣꯁꯤꯌꯦꯜ ꯃꯦꯗꯤꯌꯥꯒꯤ ꯀꯩꯅꯣꯗ ꯊ꯭ꯔꯨꯗ ꯑꯩꯈꯣꯏ ꯎꯕ ꯍꯧꯔꯛꯑꯦ꯫ ꯀꯃꯥꯏꯅ ꯀꯣꯇꯨꯅ ꯉꯁꯥꯏꯒꯤ ꯀꯥꯡꯄꯣꯛꯄꯤ ꯂꯥꯜꯂꯒ ꯍꯧꯖꯤꯛꯀꯤ ꯂꯩꯔꯤꯕ ꯃꯥꯂꯦꯝ ꯊꯣꯉꯥꯝꯁꯤ ꯂꯥꯜꯂꯒ ꯆꯠꯄ ꯇꯥꯔꯒꯗꯤ ꯃꯗꯨꯒꯤ ꯀꯟꯁꯤꯀ꯭ꯋꯦꯟꯁꯇꯣ ꯃꯁꯥꯅ ꯗꯥꯏꯇ ꯄꯨꯖꯒꯗꯧꯕꯅꯤ꯫ ꯏꯪ ꯇꯞꯅ ꯂꯩꯖꯕ ꯑꯩꯈꯣꯏꯁꯤ ꯀ꯭ꯔꯥꯏꯝ ꯊꯨꯒꯥꯏꯅꯕ ꯀ꯭ꯔꯥꯏꯝ ꯇꯧꯅꯕ ꯍꯣꯠꯅꯔꯦ ꯀꯥꯏꯅ ꯃꯣꯏꯅ ꯄ꯭ꯔꯦꯁ ꯅꯣꯠ ꯊꯣꯛꯂꯛꯑꯦꯕꯀꯣ꯫ ꯃꯦꯗꯤꯌꯥꯗ, ꯁꯣꯁꯤꯌꯦꯜ ꯃꯦꯗꯤꯌꯥ ꯁꯥꯏꯠꯇ ꯍꯥꯞꯇꯣꯛꯍꯧꯔꯦ꯫ ꯉꯁꯥꯏ ꯑꯩꯈꯣꯏꯅ ꯍꯪꯖꯅꯤꯡꯉꯤꯁꯤ, ꯏꯔꯥꯡ ꯁꯥꯒꯠꯂꯤꯕ ꯃꯤꯁꯤ ꯀꯅꯥꯅꯣ? ꯄꯤꯁ ꯑꯃꯒꯤꯗꯃꯛ ꯄꯤꯁꯀꯤ ꯈꯣꯜꯂꯥꯎ ꯄꯨꯔ ꯂꯥꯛꯆꯕ ꯑꯗꯨꯒꯨꯝꯕ ꯏꯅꯥꯎ ꯃꯥꯂꯦꯝ ꯊꯣꯉꯥꯝꯁꯤ ꯀꯥꯡꯄꯣꯛꯄꯤꯗ ꯂꯥꯟꯕ ꯌꯥꯔꯣꯏ ꯍꯥꯏꯔꯤꯁꯤꯒꯤ ꯃꯔꯝ ꯀꯔꯤꯒꯤꯅꯣ? ꯑꯗꯨ ꯑꯣꯏ ꯇꯥꯔꯒꯗꯤ ꯄꯤꯁ ꯊꯨꯒꯥꯏꯔꯤꯁꯤ ꯀꯅꯥꯅꯣ, ꯑꯣꯖꯥ ꯃꯥꯡꯆꯥ? ꯄꯤꯁ ꯊꯨꯒꯥꯏꯔꯤꯁꯤ ꯀꯅꯥꯅꯣ? ꯑꯗꯨꯗꯤ ꯃꯅꯤꯄꯨꯔꯗ ꯄꯤꯁ ꯊꯨꯒꯥꯏꯕ ꯄꯥꯝꯕ, ꯉꯁꯥꯏꯒꯤ, ꯀꯔꯤ ꯍꯥꯏꯅꯤ, ꯁꯥꯟꯇꯤ ꯂꯩꯍꯟꯕ ꯄꯥꯝꯗꯕ ꯑꯗꯨꯒꯨꯝꯕ ꯐꯨꯔꯨꯞ ꯑꯃ ꯂꯩꯔꯦ ꯍꯥꯏꯕꯁꯤ ꯑꯩꯈꯣꯏ ꯃꯤꯌꯥꯝꯅ ꯍꯦꯟꯅ ꯈꯪꯉꯦꯕ꯫ ꯑꯗꯣ ꯀꯣꯇꯨ ꯍꯥꯏꯁꯤ ꯀꯅꯥꯅꯣ? Who is CoTU? ꯀꯣꯇꯨꯁꯤ ꯀꯅꯥꯅꯣ? ꯑꯩꯈꯣꯏ ꯅꯩꯅꯈ꯭ꯔꯦ ꯃꯃꯥꯡꯗꯀꯣ꯫ ꯀꯣꯇꯨꯁꯤ ꯃꯤ ꯍꯥꯠꯄ ꯉꯝꯕ, ꯃꯤ ꯀꯟꯕ ꯉꯝꯕ ꯀꯣ, then ꯐꯥꯈꯤꯕ ꯃꯤ, ꯀꯨꯀꯤ ꯇꯦꯔꯣꯔꯤꯁꯁꯤꯡꯅ ꯐꯥꯈꯤꯕ ꯃꯤ ꯂꯧꯊꯣꯛꯄ ꯉꯝꯕ ꯀꯣ, ꯑꯗꯨꯒꯨꯝꯕ ꯂꯨꯞ ꯑꯃꯅꯦꯕ, ꯅꯠꯇ꯭ꯔꯥ? ꯑꯗꯣ ꯀꯔꯝꯕ ꯂꯨꯞ? ꯂꯩꯔꯤꯕ ꯉꯁꯥꯏꯒꯤ ꯇꯦꯔꯣꯔꯤꯁꯁꯤꯡꯗꯨꯒꯤ ꯃꯥꯒꯤ ꯐ꯭ꯔꯟꯇꯦꯟ ꯋꯤꯡ ꯍꯥꯏꯇꯥꯔꯦꯀꯣ, ꯑꯗꯨꯒꯨꯝꯕ ꯂꯨꯞꯁꯦ ꯉꯁꯤ ꯐꯥꯎꯕꯗ ꯃꯅꯤꯄꯨꯔꯒꯤ ꯂꯩꯉꯥꯛꯅ ꯅꯠꯇ꯭ꯔꯒ ꯏꯟꯗꯤꯌꯥ ꯂꯩꯉꯥꯛꯅ ꯉꯁꯤ ꯐꯥꯎꯕꯗ ꯏꯟꯗꯤꯌꯥꯒꯤ ꯃꯅꯨꯡꯗ ꯄꯤꯁꯀꯤ ꯈꯣꯜꯂꯥꯎ ꯄꯨꯕ ꯆꯠꯄ ꯑꯗꯨꯒꯨꯝꯕ ꯁꯥꯏꯀꯜꯋꯦ ꯑꯃ ꯁꯣꯔꯤ, ꯀꯥꯡꯄꯣꯛꯄꯤꯒꯤ ꯂꯩꯔꯤꯕ ꯑꯗꯨꯒꯨꯝꯕ ꯑꯦꯔꯤꯌꯥ ꯑꯃꯗ ꯀꯣꯇꯨꯅ ꯊꯤꯡꯉꯒ ꯆꯠꯍꯟꯗꯕ, ꯅꯠꯇ꯭ꯔꯒꯅ ꯀꯣꯇꯨꯅ ꯊꯤꯡꯉꯒ ꯊ꯭ꯔꯦꯠ ꯇꯧꯕ, ꯀꯣꯇꯨꯅ ꯊꯤꯡꯉꯒ ꯋꯥꯔꯅꯤꯡ ꯇꯧꯕ ꯍꯥꯏꯁꯦ, ꯉꯁꯥꯏꯒꯤ ꯑꯦꯔꯤꯌꯥꯁꯤꯗ ꯏꯟꯗꯤꯌꯥ ꯂꯩꯉꯥꯛꯀꯤ ꯂꯩꯕꯤꯔꯤꯕ ꯑꯗꯨꯒꯨꯝꯕ ꯉꯁꯥꯏꯒꯤ ꯑꯣꯐꯤꯁꯤꯌꯦꯜꯁꯤꯡ, ꯃꯅꯤꯄꯨꯔ ꯂꯩꯉꯥꯛꯀꯤ ꯂꯩꯕꯤꯔꯤꯕ ꯑꯗꯨꯒꯨꯝꯕ ꯑꯣꯐꯤꯁꯤꯌꯦꯜꯁꯤꯡꯅ ꯉꯁꯤ ꯐꯥꯎꯕꯗ ꯀꯣꯇꯨꯒꯤ ꯃꯊꯛꯇ ꯏꯟꯇꯔꯚꯦꯟ ꯇꯧꯗꯕ, ꯀꯣꯇꯨꯒꯤ ꯃꯊꯛꯇ ꯋꯥꯍꯪ ꯍꯪꯗꯕ, ꯀꯣꯇꯨꯒꯤ ꯃꯊꯛꯇ ꯋꯥ ꯉꯥꯡꯗꯕ ꯍꯥꯏꯁꯦ, ꯃꯤ ꯑꯃꯒꯤ ꯂꯥꯏꯐ ꯊ꯭ꯔꯦꯠ ꯇꯧꯔꯛꯄ ꯍꯥꯏꯁꯤ ꯑꯦꯁ ꯄꯥꯔ ꯂꯣꯗ ꯂꯩꯖꯕ ꯄꯣꯠ ꯑꯃꯅꯤ, ꯖꯃꯥꯡ ꯁꯥꯔ, ꯀꯩꯅꯣ꯫ ꯃꯤ ꯑꯃꯒꯤ ꯂꯥꯏꯐ ꯊ꯭ꯔꯦꯠ ꯇꯧꯔꯛꯄ ꯍꯥꯏꯁꯦ, ꯂꯥꯏꯐ ꯊ꯭ꯔꯦꯠ ꯇꯧꯔꯛꯄ ꯍꯥꯏꯁꯤ ꯃꯤꯗꯨꯅ ꯀꯝꯄ꯭ꯂꯦꯟ ꯇꯧꯔꯛꯇ꯭ꯔ ꯐꯥꯎꯕꯗ ꯑꯐꯣꯡꯕ ꯊ꯭ꯔꯦꯠ ꯇꯧꯔꯕꯅꯤꯅ, ꯇꯧꯔꯛꯏꯕ ꯀꯥꯡꯕꯨꯁꯤꯡꯒꯤ ꯃꯊꯛꯇ ꯖꯤꯔꯣ FIR ꯑꯣꯏꯒꯦꯔꯥ, ꯅꯠꯇ꯭ꯔꯒꯅ ꯑꯦꯁ ꯄꯥꯔ ꯂꯣꯒꯤ ꯃꯇꯨꯡ ꯏꯟꯅ ꯀꯩꯗꯧꯒꯗꯒꯦ ꯇꯧꯕ ꯌꯥꯕ ꯃꯇꯝ ꯑꯣꯏꯔꯕꯅꯦꯕꯀꯣ꯫ ꯑꯗꯣ ꯉꯁꯤꯐꯥꯎ ꯑꯩꯈꯣꯏ ꯇꯧꯕ ꯎꯗꯦ꯫ ꯑꯗꯨꯕꯨ ꯏꯅꯥꯎ ꯃꯂꯦꯝ ꯊꯣꯉꯥꯝꯅ ꯉꯁꯤ ꯀꯩꯗꯧꯔꯦ? ꯃꯁꯥꯅ ꯈꯪꯅ ꯄꯤꯁꯀꯤ ꯈꯣꯜꯂꯥꯎ ꯄꯨꯕ ꯑꯗꯨꯒꯨꯝꯕ ꯈꯣꯡꯆꯠ ꯑꯃꯗ ꯃꯁꯥꯗ ꯄꯔꯁꯣꯅꯦꯜ ꯊ꯭ꯔꯦꯠ ꯇꯧꯔꯛꯄꯒꯤꯗꯃꯛ ꯉꯁꯤ ꯀꯩꯗꯧꯔꯦ? FIR ꯑꯃ ꯉꯁꯤ ꯄꯨꯡ 11ꯗ ꯆꯟꯈ꯭ꯔꯦ꯫ ꯃꯥꯅ FIR ꯆꯟꯕ ꯆꯠꯄ ꯃꯇꯝꯗ ꯑꯇꯣꯞ ꯑꯇꯣꯞꯄ ꯑꯩꯈꯣꯏꯒꯤ ꯏꯃꯥꯒꯤ ꯂꯨꯞ ꯃꯌꯥꯝ ꯑꯃ ꯍꯥꯏꯇꯥꯔꯦꯀꯣ, ꯑꯩꯈꯣꯏꯒꯤ ꯃꯥꯏꯕ ꯈꯨꯜ ꯃꯩꯔꯥ ꯄꯥꯏꯕꯤ, ꯑꯗꯒꯤ ꯂꯩꯁꯅꯥ ꯋꯨꯃꯦꯟ ꯋꯦꯜꯐꯤꯌꯥꯔ ꯑꯦꯁꯣꯁꯤꯌꯦꯁꯟ, ꯀꯣꯏꯔꯦꯡꯒꯩ ꯃꯅꯨꯡ, ꯀꯣꯏꯔꯦꯡꯒꯩ ꯕꯖꯥꯔ ꯅꯨꯄꯤ ꯃꯔꯨꯞ, ꯀꯣꯏꯔꯦꯡꯒꯩ ꯀꯔꯤꯕ, ꯎꯔꯝꯄꯥꯜ ꯃꯩꯔꯥ ꯄꯥꯏꯕꯤ, ꯑꯦꯗꯚꯥꯟꯁ ꯋꯨꯃꯦꯟ ꯁꯣꯁꯥꯏꯇꯤ, ꯑꯋꯥꯡ ꯁꯦꯛꯃꯥꯏ ꯃꯩꯔꯥ ꯄꯥꯏꯕꯤ, ꯈꯨꯔꯥꯏ ꯀꯣꯟꯁꯝ ꯂꯩꯀꯥꯏ ꯑꯄꯨꯟꯕ ꯅꯨꯄꯤ ꯂꯨꯞ, ꯍꯩꯉꯥꯡ ꯂꯩꯀꯥꯏ SCC ꯀꯣꯟꯊꯥ ꯋꯨꯃꯦꯟ ꯑꯦꯟ ꯗꯤꯕꯂꯞꯃꯦꯟ ꯃꯌꯥꯝ, ꯑꯗꯒꯤ ꯗꯤꯕꯂꯞꯃꯦꯟ ꯁꯃꯥꯖꯅꯆꯤꯡꯕ ꯂꯩꯀꯥꯏ ꯂꯩꯀꯥꯏꯒꯤ ꯃꯩꯔꯥ ꯄꯥꯏꯕꯤ ꯃꯌꯥꯝ ꯑꯃꯁꯨ ꯌꯥꯎꯔꯦ꯫ ꯁꯤꯗꯤ ꯀꯣꯠ ꯇꯧꯔ ꯐꯣꯡꯉꯦ꯫ ꯑꯗꯨꯃꯛꯁꯨꯀꯣ꯫ ꯁꯤꯁꯨ ꯑꯃꯨꯛ ꯑꯩꯈꯣꯏꯒꯤ ꯂꯩꯕꯤꯔꯤꯕ MLA ꯈꯔꯗꯤ ꯁꯨꯃꯥꯏꯅ ꯍꯥꯏꯔꯛꯄꯁꯨ ꯌꯥꯏꯑꯕꯀꯣ꯫ ꯌꯧꯔꯛꯑꯕꯗꯨꯕꯨ ꯇꯨꯃꯤꯟ ꯂꯩꯒꯦ ꯍꯥꯏꯗꯗꯅ ꯑꯃꯨꯛ FIR ꯄꯥꯟꯗꯅ ꯏꯔꯥꯡ ꯁꯥꯒꯠꯂꯤꯁꯤ ꯀꯃꯥꯏꯅ ꯇꯧꯕꯅꯣ ꯀꯥꯏꯅ ꯈꯟꯕ ꯃꯤꯁꯨ ꯌꯥꯎꯔꯝꯒꯅꯤ꯫ ꯑꯣꯖꯥ ꯃꯥꯡꯁꯦ ꯑꯩꯈꯣꯏ ꯀꯥꯡꯕꯨ ꯅꯨꯡꯉꯥꯏꯔ ꯄꯣꯠꯅꯤ, ꯑꯩꯈꯣꯏ ꯀꯥꯡꯕꯨꯁꯦ ꯈꯪꯕ꯭ꯔꯥ? ꯑꯉꯥꯡꯁꯤꯅ ꯆꯪꯁꯤꯜꯂꯛꯏꯕ ꯈꯣꯡꯊꯥꯡ, ꯑꯩꯈꯣꯏꯒꯤ ꯃꯤ ꯑꯃꯅ ꯍꯥꯏꯔꯤꯕ ꯈꯣꯡꯊꯥꯡꯁꯤꯃꯗꯤ ꯑꯩꯈꯣꯏ ꯅꯀꯣꯏꯅꯅ ꯅꯠꯇ꯭ꯔꯒꯅ ꯂꯤꯒꯦꯜꯂꯤ ꯃꯇꯦꯡ ꯄꯥꯡꯕꯤꯅꯕ ꯇꯧꯒꯦꯗꯤ ꯍꯥꯏꯗ꯭ꯔꯒ, ꯑꯣꯟꯅ ꯇꯩꯅꯅ ꯑꯩꯈꯣꯏꯒꯤ ꯏꯃꯥ ꯃꯌꯥꯝ, ꯑꯗꯒꯤ ꯑꯩꯈꯣꯏꯒꯤ ꯃꯥꯂꯦꯝ ꯊꯣꯉꯥꯝꯗ, "ꯃꯥꯏ ꯈꯣꯡꯆꯠꯇꯣ ꯆꯠꯂꯨꯔꯦ, ꯍꯜꯂꯛꯑꯦ, ꯌꯧꯔꯦ" ꯍꯥꯏꯇꯥꯔꯒ ꯇꯨꯃꯤꯟ ꯂꯩꯒꯦ ꯍꯥꯏꯗꯦ, ꯑꯃꯨꯛ FIR ꯄꯥꯟꯅ ꯍꯣꯠꯅꯔꯦ ꯀꯥꯏꯅ ꯃꯉꯣꯟꯗꯁꯨ ꯕ꯭ꯂꯦꯝ ꯇꯧꯕꯤꯕ ꯀꯥꯡꯕꯨꯁꯨ ꯌꯥꯎꯔꯛꯀꯅꯦꯕꯀꯣ꯫ ꯑꯩ ꯁꯨꯝ ꯌꯦꯡꯉꯤꯅꯤꯀꯣ, ꯃꯁꯤ ꯄ꯭ꯔꯖꯥꯅꯗꯤ ꯑꯣꯏꯔꯔꯣꯏ ꯀꯣ, ꯂꯤꯗꯔ, ꯃꯤꯌꯥꯝꯒꯤ ꯂꯤꯗꯔ ꯁꯥꯕ ꯀꯥꯡꯕꯨ ꯈꯔꯅ ꯍꯥꯏꯔꯛꯇꯣꯏꯅꯤꯀꯣ꯫ ꯃꯔꯝꯗꯤ ꯃꯁꯤ ꯃꯃꯥꯡꯗ ꯂꯥꯛꯏꯕ ꯁꯤꯀ꯭ꯋꯦꯟꯁꯇ ꯑꯩꯈꯣꯏ ꯁꯨꯝ ꯌꯦꯡꯉꯛꯏꯅꯤ꯫ ꯑꯉꯥꯡꯁꯤꯅ FIR ꯄꯥꯟꯅꯕ ꯍꯣꯠꯅꯕ, ꯄꯥꯜꯂꯛꯏꯕꯁꯤꯗ ꯒꯣꯟ ꯇꯧꯔꯣ, ꯃꯗꯨ ꯃꯔꯝ ꯆꯥꯏ, ꯃꯤ ꯑꯃꯒꯤ ꯑꯃꯒꯤ ꯋꯥ ꯅꯠꯇꯦ꯫ ꯑꯦꯅꯤ ꯀꯣꯇꯨꯒꯤ ꯋꯥ ꯅꯠꯇꯦ ꯁꯤꯗꯤ꯫ ꯃꯤ ꯑꯃꯒꯤ ꯂꯥꯏꯐ ꯊ꯭ꯔꯦꯠ ꯇꯧꯔꯛꯄ, ꯃꯤ ꯑꯃꯒꯤ ꯂꯥꯏꯐꯇ ꯉꯁꯥꯏꯒꯤ ꯑꯆꯨꯝꯕ ꯅꯠꯇ꯭ꯔꯒꯅ ꯉꯁꯥꯏꯒꯤ ꯃꯥꯒꯤ ꯄꯤꯁ ꯑꯣꯏꯕ ꯈꯣꯡꯆꯠ ꯑꯃ ꯆꯠꯅꯕ ꯍꯣꯠꯅꯕ ꯃꯇꯝꯗ, ꯑꯦꯅꯤ ꯀꯝꯃꯨꯅꯤꯇꯤ ꯑꯃꯅ ꯃꯗꯨꯗ, ꯑꯦꯅꯤ ꯄꯔꯁꯟ ꯑꯃꯅ ꯃꯗꯨꯗ ꯊ꯭ꯔꯦꯠ ꯇꯧꯔꯛꯄ ꯍꯥꯏꯁꯦ ꯃꯗꯨ ꯂꯣꯅ ꯌꯥꯗꯦ꯫ ꯇꯧꯒꯗꯧꯅꯤ ꯀꯥꯏ ꯍꯥꯏꯕꯁꯦ ꯊꯧꯅꯥ ꯄꯤꯕ ꯃꯤꯁꯦ ꯑꯩꯈꯣꯏ ꯎꯗ꯭ꯔꯤꯕꯀꯣ꯫ ꯑꯗꯣ ꯏꯃꯥ ꯏꯕꯦꯟ ꯁꯤꯚꯤꯂꯤꯌꯟ ꯄ꯭ꯔꯖꯥ ꯃꯤꯌꯥꯝꯅ ꯄꯤꯕ ꯅꯠꯇꯅ ꯑꯩꯈꯣꯏ ꯀꯅꯥꯝꯇ ꯄꯤꯗꯦ, ꯅꯠꯇ꯭ꯔꯥ? ꯑꯗꯣ MLA ꯈꯔꯗꯤ ꯑꯣꯟꯅ ꯇꯩꯅꯅ ꯁꯣꯝ ꯅꯥꯀꯟꯗ ꯍꯧꯖꯤꯛꯁꯤ ꯉꯁꯥꯏ ꯍꯥꯏꯗꯨꯅꯤ, TV channel ꯈꯔꯗ ꯋꯥ ꯉꯥꯡꯕꯗ ꯑꯩꯈꯣꯏꯅ ꯏꯔꯥꯡ ꯁꯥꯒꯠꯄ ꯑꯣꯏ ꯅꯤꯡꯉꯦꯕꯀꯣ꯫ ꯑꯩꯈꯣꯏꯅ ꯉꯥꯡꯖꯔꯤꯁꯤ ꯏꯔꯥꯡ ꯁꯥꯒꯠꯄ ꯑꯣꯏ ꯅꯤꯡꯈ꯭ꯔꯦꯕ꯫ ꯀꯣ꯫ ꯉꯥꯡꯉꯤꯕ ꯈꯔꯗꯤ ꯏꯔꯥꯡ ꯁꯥꯒꯠꯄ ꯅꯤꯡꯈ꯭ꯔꯦ꯫ ꯑꯗꯒꯤ FIR ꯄꯥꯜꯂꯤꯕ ꯃꯥꯂꯦꯝ ꯊꯣꯉꯥꯝꯁꯦ ꯏꯔꯥꯡ ꯁꯥꯒꯠꯄ ꯑꯣꯏꯅ ꯎꯕ ꯀꯥꯡꯕꯨ ꯈꯔ ꯌꯥꯎꯔꯤꯕ ꯂꯤꯗꯔ ꯈꯔ ꯀꯣ꯫ ꯃꯁꯤꯅꯤ ꯑꯩꯈꯣꯏ ꯌꯥꯝ ꯅꯨꯡꯉꯥꯏꯇ꯭ꯔꯤꯁꯦ꯫ Then ꯑꯃꯅ ꯑꯃꯨꯛꯁꯨ ꯁꯝ ꯂꯤꯗꯔ ꯈꯔ ꯎꯔꯛꯏꯅꯤꯀꯣ꯫ ꯑꯥꯏꯗꯤꯌꯥꯁ ꯑꯣꯐ ꯃꯅꯤꯄꯨꯔꯁꯦ ꯄꯨꯔꯛꯅꯕ ꯍꯣꯠꯅꯕ ꯃꯇꯝꯗ ꯃꯦꯟ ꯃꯦꯖꯣꯔꯤꯇꯤ ꯑꯣꯏꯔꯤꯕ ꯃꯩꯇꯩꯁꯦ ꯀꯅꯥꯒꯨꯝꯕ ꯈꯔꯗꯤ ꯀꯔꯤ ꯍꯥꯏꯔꯒꯦꯕ ꯍꯧꯖꯤꯛ ꯑꯩꯈꯣꯏ ꯃꯩꯇꯩꯁꯦ ꯄꯜꯂꯒꯨꯝꯁꯤꯀꯣ, ꯃꯩꯇꯩ ꯍꯥꯏꯔꯒꯨꯝꯁꯤꯀꯣ ꯍꯥꯏꯕ ꯀꯥꯡꯕꯨ ꯌꯥꯎꯈꯠꯂꯛꯏꯅꯤꯀꯣ, ꯑꯣꯖꯥ ꯃꯥꯡꯖꯥ꯫ ꯁꯨꯝ ꯑꯝꯇ ꯌꯦꯡꯃꯤꯟꯅꯁꯦꯕꯀꯣ꯫ ꯏꯟꯗꯤꯌꯥꯁꯦ, ꯍꯣꯜ ꯏꯟꯗꯤꯌꯥꯒꯤ ꯑꯃꯨꯛ ꯌꯦꯡꯉꯛꯁꯦꯕ꯫ ꯏꯟꯗꯤꯌꯥꯁꯤ ꯏꯟꯗꯤꯌꯥ ꯑꯃ ꯑꯣꯏꯅ ꯍꯣꯠꯅꯕ ꯃꯇꯝꯗ ꯀꯅꯥꯅ ꯃꯦꯖꯣꯔꯤꯇꯤ ꯑꯣꯏ ꯍꯧꯖꯤꯛꯁꯦ? ꯍꯤꯟꯗꯨꯅ ꯃꯦꯖꯣꯔꯤꯇꯤ ꯑꯣꯏꯗ꯭ꯔꯣ? ꯑꯗꯨ ꯃꯦꯖꯣꯔꯤꯇꯤ ꯑꯣꯏꯔꯤꯕ ꯍꯤꯟꯗꯨꯁꯤꯅ ꯉꯁꯥꯏꯒꯤ ꯑꯃꯁꯨ ꯑꯃꯁꯨ ꯅꯨꯡꯁꯤꯅꯅ ꯂꯣꯏꯅ ꯁꯦꯝꯃꯤꯟꯅꯔꯀꯥꯟꯗ, ꯑꯃꯁꯨ ꯑꯃꯁꯨ ꯑꯄꯤꯛꯄ ꯐꯨꯔꯨꯞ ꯑꯣꯏꯒꯦꯔꯥ, ꯑꯄꯤꯛꯄ ꯖꯥꯇꯤ ꯑꯣꯏꯒꯦꯔꯥ, ꯑꯦꯅꯤ ꯀꯝꯃꯨꯅꯤꯇꯤ ꯃꯌꯥꯝꯁꯤ ꯇꯥꯁꯟ ꯈꯣꯝꯖꯤꯟꯕꯤꯔꯀꯥꯟꯗ ꯀꯣ, ꯄꯨꯔ ꯆꯠꯄ ꯄꯣꯠꯇꯨꯅꯦꯕ ꯉꯁꯤ ꯏꯟꯗꯤꯌꯥ ꯑꯣꯏꯔꯤꯁꯤ ꯅꯠꯇ꯭ꯔꯥ? ꯑꯗꯨ ꯐꯨꯔꯨꯞ ꯃꯆꯥ ꯈꯔꯅ ꯃꯅꯤꯄꯨꯔ ꯊꯨꯒꯥꯏꯅ ꯍꯣꯠꯅꯔꯛꯄ ꯃꯇꯝꯗ ꯍꯤꯟꯗꯨꯁꯤꯡꯁꯤꯅ ꯑꯩꯈꯣꯏ ꯍꯤꯟꯗꯨ ꯍꯥꯏꯔꯒꯨꯝꯁꯤꯀꯣ, ꯑꯩꯈꯣꯏ ꯍꯤꯟꯗꯨ ꯍꯥꯏꯔꯒꯨꯝꯁꯤ ꯍꯥꯏꯇꯥꯔꯒꯗꯤ ꯑꯗꯥꯏ ꯑꯦꯔꯤꯌꯥꯗꯨꯗ ꯉꯁꯥꯏꯒꯤ ꯅꯤꯠ ꯔꯣꯜ ꯂꯧꯕ ꯑꯦꯔꯤꯌꯥ ꯑꯃꯗꯤ ꯂꯩꯔꯤꯗꯅ, ꯑꯣꯖꯥ ꯃꯥꯡꯁꯥ꯫ ꯑꯗꯨꯃꯥꯏꯅ ꯁꯦꯝ ꯊꯤꯡ ꯃꯅꯤꯄꯨꯔꯗꯁꯨ ꯑꯩꯈꯣꯏ ꯏꯄꯥ ꯏꯄꯨꯅ ꯆꯍꯤ ꯂꯤꯁꯥꯡ ꯁꯤꯠꯅ ꯄꯥꯜꯂꯛꯄ ꯑꯩꯈꯣꯏꯒꯤ ꯄ꯭ꯔꯤꯟꯁꯤꯄꯜ, ꯑꯩꯈꯣꯏꯅ ꯉꯥꯛꯆꯔꯛꯄ ꯂꯩꯕꯥꯛꯁꯦ, ꯑꯥꯏꯗꯤꯌꯥꯁ ꯑꯣꯐ ꯃꯅꯤꯄꯨꯔꯁꯦ ꯅꯩꯅꯔꯛꯄ ꯃꯇꯝꯗ ꯆꯍꯤ ꯂꯤꯁꯥꯡ ꯁꯤꯠꯄ ꯍꯦꯛ ꯍꯧꯔꯛꯄꯗꯒꯤ ꯉꯁꯤ ꯐꯥꯎꯒꯤ ꯑꯣꯏꯕ ꯄꯣꯠꯁꯦ ꯑꯩꯈꯣꯏ ꯀꯥꯟꯕ ꯌꯥꯔꯣꯏꯕꯀꯣ꯫ ꯍꯥꯟꯅꯒꯤ ꯑꯍꯜ ꯂꯃꯟꯅ ꯄꯥꯟꯕꯤꯔꯝꯕ ꯃꯤꯔꯣꯟꯁꯦ ꯑꯩꯈꯣꯏ ꯀꯥꯎꯕ ꯌꯥꯔꯣꯏꯗ꯭ꯔꯤꯅꯦꯕ꯫ ꯍꯥꯟꯅꯒꯤ ꯑꯍꯜ ꯂꯃꯟꯅ ꯄꯥꯜꯂꯝꯕ ꯅꯤꯡꯊꯧꯒꯤ ꯃꯔꯝꯁꯦ, ꯁꯤꯒꯤ ꯃꯅꯨꯡꯁꯤꯗꯩꯗ ꯀꯔꯝꯕ ꯐꯨꯔꯨꯞ ꯑꯃꯕꯨ ꯏꯅꯤꯡꯊꯧ ꯃꯌꯥꯝꯗꯨꯅ ꯅꯝꯁꯤꯜꯂꯀꯥꯟꯗ ꯅꯣꯏ ꯃꯩꯇꯩ ꯑꯣꯟꯒꯗꯧꯕꯅꯤ, ꯅꯝꯁꯤꯜꯂꯀꯥꯟꯗ ꯅꯣꯏ ꯑꯗꯨ ꯑꯣꯏꯒꯗꯧꯕꯅꯤ ꯍꯥꯏꯕ ꯀꯅꯥ ꯌꯥꯎꯔꯝꯒꯦꯕ, ꯑꯣꯖꯥ ꯃꯥꯡꯆꯥ? ꯑꯗꯨꯒꯤ ꯃꯊꯛꯇ ꯄꯣꯂꯤꯇꯤꯀꯦꯜꯂꯤ ꯑꯃꯨꯛ ꯌꯦꯡꯉꯀꯥꯟꯗ ꯀꯔꯝꯕ ꯐꯨꯔꯨꯞꯇ ꯃꯩꯇꯩ ꯀꯝꯃꯨꯅꯤꯇꯤꯁꯤꯡꯅ ꯆꯤꯐ ꯃꯤꯅꯤꯁꯇꯔ ꯑꯣꯏꯕꯗ ꯌꯥꯔꯣꯏꯅ ꯌꯦꯠꯄ ꯀꯅꯥ ꯌꯥꯎꯈꯤꯒꯦꯕ? ꯅꯥꯒꯥꯒꯤ ꯏꯆꯤꯟ ꯏꯅꯥꯎꯁꯤꯡ ꯑꯣꯏꯕ ꯌꯥꯎꯈ꯭ꯔꯦ, ꯃꯩꯇꯩ ꯄꯥꯉꯜꯒꯤ ꯏꯆꯤꯟ ꯏꯅꯥꯎꯁꯤꯡ ꯆꯤꯐ ꯃꯤꯅꯤꯁꯇꯔ ꯑꯣꯏꯍꯟꯈ꯭ꯔꯦ꯫ ꯀꯔꯝꯕ ꯃꯩꯇꯩꯅ ꯌꯦꯠꯄ ꯌꯥꯎꯒꯦꯕ, ꯑꯣꯖꯥ ꯃꯥꯡꯆꯥ? ꯑꯩꯈꯣꯏ ꯍꯪꯖꯅꯤꯡꯉꯤ ꯀꯣꯏꯁꯟꯁꯦꯀꯣ꯫ ꯑꯗꯨꯃꯥꯏꯅ ꯌꯥꯝꯅ ꯀꯂꯦꯛꯇꯤꯞ ꯑꯣꯏꯅ ꯑꯦꯁ ꯑꯦ ꯕꯤꯒ ꯕ꯭ꯔꯗꯔꯒꯤ ꯔꯣꯜ ꯂꯧꯔꯒ ꯂꯩꯔꯤꯕ ꯑꯗꯨꯒꯨꯝꯕ ꯐꯨꯔꯨꯞꯁꯤꯅ ꯅꯨꯡꯁꯤꯅꯅ ꯇꯥꯁꯟ ꯈꯣꯝꯖꯤꯟꯅꯔꯒ ꯂꯩꯃꯤꯟꯅꯔꯤꯕ ꯐꯨꯔꯨꯞꯁꯦ ꯑꯩꯈꯣꯏ ꯉꯁꯥꯏ ꯑꯦꯔꯤꯌꯥꯁꯤꯗꯩꯗ ꯑꯩꯈꯣꯏꯁꯦ ꯃꯌꯥꯝ ꯃꯅꯤꯡ ꯍꯟꯍꯟꯈ꯭ꯔꯦꯕ ꯑꯩꯈꯣꯏꯁꯦꯀꯣ꯫ ꯃꯁꯤ ꯀꯅꯥꯅ ꯁꯤꯜꯂꯤꯕ? ꯃꯁꯤ ꯀꯅꯥ ꯁꯤꯜꯂꯤꯕ, ꯑꯣꯖꯥ ꯃꯥꯡꯆꯥ? ꯑꯗꯨꯗꯤ ꯉꯁꯥꯏ ꯑꯦꯔꯤꯌꯥ ꯑꯩꯈꯣꯏ ꯋꯥ ꯍꯥꯏꯅꯤꯡꯕ ꯌꯥꯝ ꯂꯩ꯫ ꯑꯗꯨꯅ ꯃꯥꯂꯦꯝ ꯊꯣꯉꯥꯝꯅ ꯉꯁꯤ ꯀꯣꯇꯨꯒꯤ ꯃꯊꯛꯇ FIR ꯄꯥꯜꯂꯤꯁꯦ ꯑꯩꯈꯣꯏ ꯁꯤꯗꯤ ꯑꯦꯁ ꯑꯦ ꯃꯩꯇꯩ ꯑꯃ ꯑꯣꯏꯅ ꯄꯥꯟꯕ ꯅꯠꯇꯦ꯫ ꯃꯩꯇꯩ ꯑꯃ ꯑꯣꯏꯅ ꯃꯗꯨ ꯈꯠꯅꯍꯧꯒꯦ ꯄꯥꯟꯕ ꯅꯠꯇꯦ꯫ ꯑꯩꯈꯣꯏ ꯁꯦꯡꯗꯣꯛꯅꯤꯡꯕ ꯀꯣꯏꯁꯟꯁꯤꯀꯣ꯫ ꯀꯅꯥꯒꯨꯝꯕ ꯈꯔꯅ, ꯀꯅꯥꯒꯨꯝꯕ ꯃꯤꯑꯣꯏ ꯈꯔꯒꯤ ꯑꯣꯏꯕ ꯀꯣꯛꯇꯨ ꯎꯔꯀꯥꯟꯗ ꯑꯩꯈꯣꯏ ꯍꯥꯏꯖꯔꯤꯁꯤ ꯄ꯭ꯔꯃꯥꯅꯤꯀꯣ꯫ ꯃꯁꯥꯗ ꯄꯤꯕ ꯔꯥꯏꯠ, ꯃꯥꯂꯦꯝꯒꯤ ꯑꯣꯏꯅ, ꯂꯩꯕꯥꯛ ꯑꯃꯒꯤ ꯑꯣꯏꯅ, ꯏꯟꯗꯤꯌꯥꯒꯤ ꯑꯣꯏꯅ ꯌꯦꯡꯉꯨꯔ, ꯍꯣꯜ ꯏꯟꯗꯤꯌꯥꯒꯤ ꯑꯣꯏꯅ ꯌꯦꯡꯉꯨꯔꯀꯥꯟꯗ, ꯏꯟꯗꯤꯌꯥꯁꯤ ꯄꯤꯁ ꯑꯣꯏꯕ ꯑꯗꯨꯒꯨꯝꯕ ꯂꯩꯕꯥꯛ ꯑꯃ ꯑꯣꯏꯍꯟꯁꯤ, ꯄꯤꯁꯀꯤ ꯈꯣꯜꯂꯥꯎ ꯄꯨꯔ ꯆꯠꯂꯤꯅ ꯁꯥꯏꯀꯜ ꯑꯣꯏꯅ ꯑꯃ ꯆꯠꯆꯕ ꯄꯣꯠꯁꯛ ꯃꯥꯁꯦ ꯉꯁꯤ ꯃꯥꯒꯤ ꯃꯔꯝꯗꯝ ꯃꯔꯩꯕꯥꯛ ꯃꯅꯤꯄꯨꯔ ꯌꯧꯔꯀꯥꯟꯗ ꯀꯩꯗꯧꯔꯦ? ꯃꯥꯒꯤ ꯂꯩꯕꯥꯛꯁꯦ, ꯃꯥꯒꯤ ꯃꯔꯩꯀꯥꯏ ꯌꯧꯔꯀꯥꯟꯗ ꯀꯩꯗꯧꯔꯒꯦꯕꯨ ꯃꯤ ꯐꯠꯇꯕ ꯃꯤꯑꯣꯏ ꯈꯔꯅ ꯃꯉꯣꯟꯗ ꯊ꯭ꯔꯦꯠ ꯇꯧꯋꯦꯕ, ꯂꯥꯏꯐ ꯊ꯭ꯔꯦꯠ꯫ ꯑꯗꯨꯒꯤ ꯈꯣꯡꯆꯠꯇꯣ ꯆꯠꯄ ꯌꯥꯔꯣꯏꯅ꯫ ꯑꯗꯨ ꯇꯥꯔꯒꯗꯤ ꯏꯟꯗꯤꯌꯥꯗꯒꯤ ꯍꯧꯅ ꯂꯥꯛꯆꯕ ꯈꯣꯡꯆꯠ ꯑꯃꯈꯛ, ꯃꯤꯌꯥꯝꯅ ꯌꯥꯕ ꯈꯣꯡꯆꯠ ꯑꯃꯈꯛꯇꯣ ꯃꯣꯏ ꯃꯤꯑꯣꯏ ꯈꯨꯖꯣꯛ ꯈꯔꯅ ꯃꯗꯨ ꯊ꯭ꯔꯦꯠ ꯇꯧꯕ ꯍꯥꯏꯁꯦ ꯃꯥꯒꯤ, ꯑꯗꯨꯗꯤ ꯃꯥ ꯃꯁꯥ ꯉꯥꯛꯊꯣꯛꯆꯅꯕ ꯃꯔꯝ ꯆꯥꯗꯦꯅ ꯍꯥꯏꯕꯁꯦ ꯃꯥꯒꯤ ꯔꯥꯏꯠꯅꯦꯕꯀꯣ, ꯑꯣꯖꯥ ꯃꯥꯡꯆꯥ, ꯅꯠꯇ꯭ꯔꯥ? ꯑꯗꯣ ꯑꯩꯈꯣꯏ ꯃꯌꯥꯝ ꯄꯨꯟꯅ ꯁꯤ ꯁꯣꯏꯅ ꯆꯪꯉꯦꯕ꯫ ꯑꯗꯨꯅ ꯀꯣꯇꯨꯁꯤ ꯇꯨ ꯃꯆ, ꯌꯥꯝ ꯍꯦꯜꯂꯦ, ꯑꯣꯖꯥ ꯃꯥꯡꯆꯥ, ꯀꯣꯇꯨꯁꯤ ꯌꯥꯝ ꯍꯦꯜꯂꯦ꯫ ꯀꯣꯇꯨꯁꯤ ꯑꯩꯈꯣꯏ ꯌꯥꯝ ꯅꯨꯡꯉꯥꯏꯇꯦꯀꯣ꯫ ꯑꯗꯨꯅ ꯑꯩꯈꯣꯏ ꯀꯔꯤ ꯍꯥꯏꯅꯤ, ꯑꯅꯧꯕ ꯆꯍꯤ 2026 ꯂꯥꯛꯑꯕꯅꯤꯅ ꯑꯩꯈꯣꯏꯅ ꯄꯤꯁ, ꯏꯪ ꯇꯞꯄ, ꯑꯗꯒꯤ ꯆꯍꯣꯡ ꯑꯍꯣꯡꯕ ꯅꯠꯇ꯭ꯔꯒꯅ ꯉꯁꯥꯏꯒꯤ ꯑꯩꯈꯣꯏꯒꯤ ꯉꯁꯥꯏꯒꯤ ꯌꯥꯝ ꯅꯨꯡꯁꯤꯅꯕ ꯑꯗꯨꯒꯨꯝꯕ ꯆꯍꯤ ꯑꯃ ꯑꯣꯏꯃꯤꯟꯅꯔꯁꯤ ꯀꯥꯏꯅ ꯑꯩꯈꯣꯏ ꯆꯍꯤ ꯍꯧꯕ ꯅꯨꯃꯤꯠꯇ ꯑꯩꯈꯣꯏꯅ ꯄ꯭ꯔꯦꯌꯔ, ꯍꯥꯏꯗꯤ ꯈꯣꯏꯔꯨꯝꯖꯕ, ꯃꯤꯌꯥꯝꯗ ꯃꯦꯁꯦꯖ ꯄꯤꯕ ꯍꯥꯏꯖꯔꯤꯁꯦ ꯀꯣ, ꯏꯪ ꯇꯞꯄ ꯆꯍꯤ ꯑꯃ ꯑꯣꯏꯍꯟꯁꯦ ꯍꯥꯏꯇꯥꯔꯒꯗꯤ ꯁꯤꯒꯨꯝꯕ ꯀꯣꯇꯨꯒꯨꯝꯕ ꯀꯣ, ITLFꯀꯨꯝꯕ, KSOꯒꯨꯝꯕ ꯂꯩꯕꯥꯛ ꯊꯨꯒꯥꯏꯅ ꯍꯣꯠꯅꯔꯤꯕ ꯀꯥꯡꯕꯨꯁꯤꯡꯁꯦ, ꯃꯁꯤ AS per ꯂꯣꯒꯤ ꯃꯇꯨꯡ ꯏꯟꯅ ꯃꯣꯏ ꯃꯊꯛꯇ ꯕꯨꯛ ꯇꯧꯕ ꯑꯃ ꯆꯪꯉꯤꯕꯀꯣ꯫ ꯃꯣꯏꯁꯤꯡꯁꯦ ꯕꯨꯛ ꯇꯧꯔ ꯐꯥꯔꯒꯅꯦ, ꯋꯥꯌꯦꯜ ꯆꯠꯊꯔ ꯃꯇꯨꯡꯗꯅꯦ, ꯑꯅꯧꯕ ꯆꯍꯤꯁꯦ ꯑꯩꯈꯣꯏ ꯏꯪ ꯇꯞꯄ ꯄꯨꯔꯛꯀꯅꯦꯕꯀꯣ꯫ ꯑꯗꯣ ꯑꯅꯧꯕ ꯆꯍꯤꯁꯦ ꯑꯩꯈꯣꯏꯅ ꯆꯤꯟꯗꯅ ꯑꯅꯧꯕ ꯆꯍꯤꯁꯦ ꯏꯪ ꯇꯞꯄ ꯑꯣꯏꯔꯁꯦꯅ ꯃꯦꯁꯦꯖ ꯄꯤꯕ, ꯁꯣꯝ ꯅꯥꯀꯟꯗꯅ ꯏꯪ ꯇꯞꯄ ꯄꯥꯝꯗꯕ ꯀꯥꯡꯕꯨ ꯈꯔꯅ ꯑꯗꯨꯝ ꯏꯔꯥꯡ ꯇꯧꯔ ꯂꯩꯕ, ꯏꯔꯥꯡ ꯊꯨꯒꯥꯏꯅ, ꯏꯔꯥꯡ ꯁꯥꯒꯠꯂ ꯍꯣꯠꯅꯔ ꯂꯩꯕ ꯑꯗꯨꯒꯨꯝꯕ ꯃꯤꯁꯤꯡꯗꯣ ꯁꯨꯝ ꯊꯥꯗꯣꯛꯑ ꯊꯝ ꯇꯥꯔꯒꯗꯤ ꯍꯨꯏ ꯑꯉꯥꯎꯕꯅ ꯆꯤꯛꯄꯗ ꯃꯤ ꯁꯤꯔꯣꯏ ꯍꯥꯏꯅꯤꯡꯉꯥꯏ ꯂꯩꯇꯦꯕ, ꯑꯣꯖꯥ ꯃꯥꯡꯆꯥ꯫ ꯑꯗꯨꯒ ꯏꯄꯥ ꯏꯄꯨꯒꯤ ꯄꯥꯎꯔꯧꯗ ꯑꯉꯥꯎꯕ ꯎꯆꯦꯛꯅ ꯌꯨꯝ ꯃꯩ ꯊꯥꯏ ꯍꯥꯏꯕꯁꯨ ꯑꯗꯨꯝ ꯂꯩꯗꯅ ꯄ꯭ꯔꯃꯥꯅꯤꯀꯣ꯫ ꯑꯗꯣ ꯃꯅꯤꯄꯨꯔꯁꯦ ꯏꯪ ꯇꯞꯍꯟꯁꯦ ꯍꯥꯏꯇꯥꯔꯒꯗꯤ ꯍꯨꯏ ꯑꯉꯥꯎꯕꯒꯨꯝꯕ, ꯎꯆꯦꯛ ꯑꯉꯥꯎꯕꯒꯨꯝꯕꯁꯦ ꯑꯩꯈꯣꯏ ꯃꯇꯝ ꯆꯥꯅ ꯃꯁꯦ ꯃꯔꯤ ꯂꯩꯅꯕ ꯗꯤꯄꯥꯔꯠꯃꯦꯟ ꯀꯣ, ꯍꯨꯏꯁꯦ ꯑꯩꯈꯣꯏ ꯚꯦꯇꯤꯅꯔꯤ ꯗꯤꯄꯥꯔꯠꯃꯦꯟ ꯍꯥꯏꯔꯦ, ꯁꯥ ꯁꯟꯒꯤ ꯃꯔꯤ ꯂꯩꯅꯕ ꯍꯨꯏ, ꯚꯦꯇꯤꯅꯔꯤ ꯗꯤꯄꯥꯔꯠꯃꯦꯟ ꯑꯃꯗꯣ ꯐꯥꯔꯒ ꯍꯨꯏ ꯑꯉꯥꯎꯕ ꯀꯥꯏ ꯂꯩꯒꯦꯅ ꯐꯥꯔꯒ ꯍꯤꯗꯥꯛ ꯀꯥꯞꯐꯝ ꯆꯪꯉꯤꯕ, ꯑꯣꯖꯥ ꯃꯥꯡꯆꯥ꯫ ꯌꯨꯝꯗ ꯂꯣꯏꯕ ꯍꯨꯏ ꯐꯥꯎꯕꯗ ꯃꯇꯝ ꯆꯥꯅ ꯍꯤꯗꯥꯛ ꯀꯥꯞꯊꯣꯛꯄꯤꯌꯨ, ꯃꯇꯝ ꯆꯥꯅ ꯃꯗꯨ ꯏꯟꯖꯦꯛꯁꯟ ꯀꯥꯞꯊꯣꯛꯄꯤꯌꯨ꯫ ꯃꯔꯝꯗꯤ ꯑꯉꯥꯎꯕ ꯍꯨꯏꯅ ꯆꯤꯛꯈꯤꯕ ꯃꯤꯁꯦ ꯀꯣ, ꯃꯄꯨꯟꯁꯤ ꯇꯦꯟꯕ ꯅꯠꯇ꯭ꯔꯒꯅ ꯃꯤꯑꯣꯏꯕꯗꯣ, ꯃꯤꯗꯣ ꯀꯔꯤ ꯍꯥꯏꯅꯤ, ꯃꯤꯔꯣꯟ ꯃꯥꯟꯅꯗꯕꯒꯤ ꯇꯥꯏꯞꯇ ꯂꯥꯛꯄ ꯌꯥꯎꯋꯦꯕꯀꯣ꯫ ꯑꯗꯨꯅ ꯃꯌꯨꯝꯗ ꯂꯣꯏꯕ, ꯏꯁꯥꯒꯤ ꯌꯨꯝꯗ ꯂꯣꯏꯕ ꯍꯨꯏ ꯐꯥꯎꯕꯗ ꯃꯇꯝ ꯆꯥꯅ ꯚꯦꯇꯤꯅꯔꯤ ꯗꯤꯄꯥꯔꯠꯃꯦꯟꯗ ꯄꯨꯔ ꯄꯨꯔ ꯑꯩꯈꯣꯏ ꯍꯤꯗꯥꯛ ꯀꯥꯞꯊꯣꯛꯅꯖꯔꯤꯅꯦꯕ, ꯑꯣꯖꯥ ꯃꯥꯡꯆꯥꯀꯣ꯫ ꯑꯗꯨ ꯑꯣꯏꯇꯥꯔꯒꯗꯤ ꯃꯅꯤꯄꯨꯔ ꯃꯅꯨꯡꯗ ꯍꯨꯏꯒꯤ ꯇꯥꯏꯞꯇ ꯂꯩꯕ ꯑꯉꯥꯎꯕ ꯈꯔꯁꯦ ꯃꯇꯝ ꯆꯥꯅ ꯃꯥꯒꯤ ꯃꯔꯤ ꯂꯩꯅꯕ ꯗꯤꯄꯥꯔꯠꯃꯦꯟꯁꯤꯡꯗꯨꯅ ꯑꯩꯈꯣꯏ ꯍꯤꯗꯥꯛ ꯀꯥꯞꯊꯣꯛꯄꯅꯤ ꯈꯪꯗꯦ, ꯅꯠꯇ꯭ꯔꯒꯅ ꯇꯥꯁꯤꯟ ꯊꯝꯕꯤꯕꯅꯤ ꯈꯪꯗꯦ, ꯑꯃ ꯇꯧꯕꯤꯔꯀꯥꯟꯗ ꯑꯩꯈꯣꯏ ꯃꯅꯤꯄꯨꯔꯁꯦ ꯏꯪ ꯇꯞꯄ ꯑꯗꯨꯒꯨꯝꯕ ꯃꯅꯤꯄꯨꯔ ꯄꯨꯔꯛꯅꯕ ꯍꯣꯠꯅꯕꯗ ꯑꯩꯈꯣꯏ ꯇꯉꯥꯏ ꯐꯗꯕ ꯊꯧꯗꯥꯡ ꯂꯩ ꯍꯥꯏꯕ ꯊꯝꯖꯒꯦ꯫ ꯑꯩꯈꯣꯏ ꯌꯥꯝ ꯀꯟꯅ ꯃꯤ ꯑꯇꯩ ꯍꯨꯟꯖꯕ ꯅꯠꯆꯗꯦ꯫ ꯑꯗꯨꯅ ꯏꯪ ꯇꯞꯄ ꯃꯅꯤꯄꯨꯔ ꯑꯃ, ꯏꯪ ꯇꯞꯄ ꯆꯍꯤ ꯑꯃ ꯑꯣꯏꯍꯜꯂꯁꯤ ꯍꯥꯏ ꯇꯥꯔꯒꯗꯤ ꯑꯩꯈꯣꯏ ꯀ꯭ꯔꯥꯏꯝ ꯀ꯭ꯔꯤꯌꯦꯇꯔ ꯑꯣꯏꯔꯤꯕ ꯏꯔꯥꯡ ꯁꯥꯒꯠꯂꯤꯕ ꯀꯥꯡꯕꯨꯁꯤꯡꯁꯦ ꯑꯩꯈꯣꯏ ꯆꯞ ꯆꯥꯅ ꯃꯣꯏꯁꯦ ꯂꯣꯒꯤ ꯑꯣꯏꯕ ꯑꯦꯛꯁꯟ ꯂꯧꯈꯠꯇꯕ ꯌꯥꯔꯣꯏ ꯍꯥꯏꯕ ꯋꯥꯐꯝꯁꯦ ꯑꯩ ꯁꯨꯃꯥꯏꯅ ꯊꯝꯖꯒꯦ, ꯑꯣꯖꯥ ꯃꯣꯍꯟ꯫